ꯃꯌꯥꯝ ꯌꯦꯡꯉꯨ ꯋꯥꯇꯔ ꯁꯄ꯭ꯂꯥꯏ ꯁꯦꯝꯕꯒꯤ ꯍꯥꯏꯐꯦꯠ ꯂꯣꯏꯁꯤꯜꯂꯛꯑꯦ ꯂꯩꯕꯥꯛꯁꯨ ꯍꯜꯂꯤ ꯃꯥꯜꯂꯦ ꯈꯔ ꯈꯔ ꯂꯩꯔꯤꯕ ꯃꯇꯥꯏ ꯃꯇꯥꯏꯒꯤꯁꯤꯅꯕꯨ ꯃꯦꯟꯖꯟꯅꯔꯤꯕ ꯍꯣꯂꯤ ꯃꯌꯥꯝ ꯑꯃ ꯊꯣꯛꯏ ꯃꯥꯜꯂꯦꯅꯦ ꯂꯩꯕꯥꯛ ꯃꯅꯨꯡꯗꯒꯤ ꯃꯣꯏ ꯍꯟꯕꯒꯤ ꯁꯣꯝꯗꯅ ꯑꯉꯥꯡ ꯃꯈꯩꯅ ꯕꯣꯜ ꯁꯥꯟꯅꯔꯤ लबुक मई थारी माले नहान चही गिदना असमाना लबुक मई थाबदा स्वाई लबुक लोना चाखिदना हंदक अदु ओइखिदोरिब्रा खंगदेने फजन मई चाए angang ani si ikai male somdana phau kari daunari tractor ma khon se khara nuai khidre ngai am ngang bada seng dare